ꯑꯗꯨꯅ ꯊꯋꯥꯏꯕꯨꯗꯤ ꯅꯨꯡꯉꯥꯏꯇꯦ꯫ Good morning, guys. Welcome back to my channel. ꯃꯌꯥꯝ ꯅꯨꯡꯉꯥꯏꯕꯤꯔꯦꯅ ꯈꯜꯂꯤ꯫ ꯍꯧꯖꯤꯛꯁꯦ ꯕ꯭ꯔꯦꯛꯐꯥꯁ ꯇꯧꯔꯒ ꯂꯥꯛꯄꯅꯦ꯫ ꯍꯧꯖꯤꯛ ꯄꯨꯡ 8:30 ꯇꯥꯔꯦꯕꯀꯣ꯫ ꯕꯤꯔꯌꯥꯅꯤ ꯆꯥꯔꯒ, ꯉꯔꯥꯡ ꯑꯩꯈꯣꯏ ꯅꯥꯎ ꯃꯣꯏ ꯀꯩꯅꯣ ꯆꯠꯄꯗ ꯃꯥꯅ ꯄꯨꯔꯛꯄ꯫ ꯑꯗꯣ ꯃꯤꯠꯅ ꯀꯔꯥꯝꯗꯅ ꯈꯔ ꯌꯥꯝ ꯆꯥꯁꯟꯈ꯭ꯔꯦ꯫ ꯄꯨꯛꯁꯦ ꯂꯨꯝꯁꯤꯜꯂꯛꯑꯦ ꯍꯧꯖꯤꯛ꯫ ꯄꯨꯛ ꯂꯨꯝꯁꯤꯜꯂꯛꯑꯦ ꯃꯤꯟ ꯍꯥꯏꯗꯤ ꯄꯨꯛꯁꯦ ꯂꯨꯝꯈ꯭ꯔꯦ ꯍꯥꯏꯕꯅꯤꯀꯣ꯫ ꯑꯗꯨꯅ ꯈꯔ ꯍꯦꯟꯅ ꯆꯥꯁꯟꯈ꯭ꯔꯦ ꯑꯩꯁꯦ꯫ ꯑꯗꯨꯅ ꯍꯧꯖꯤꯛ ꯑꯩ ꯅꯨꯄꯤꯒ ꯑꯩꯈꯣꯏ ꯅꯦꯇꯣꯟꯒ ꯊꯕꯛ ꯑꯝꯇ ꯁꯨꯝ ꯆꯠꯂꯨꯈꯤꯒꯦ꯫ ꯑꯩꯈꯣꯏ ꯅꯦꯇꯣꯟ ꯃꯥ ꯍꯥꯟꯅ ꯄꯤꯛ ꯑꯞ ꯇꯧꯔꯨꯈꯤꯒꯦ꯫ ꯂꯩꯆꯤꯟꯁꯤꯁꯨ ꯊꯥꯕ ꯂꯦꯞꯇꯦ, ꯅꯨꯡꯁꯥꯁꯨ ꯊꯣꯛꯂꯛꯇꯦ ꯇꯧꯔꯤꯁꯦ꯫ ꯄꯨꯡꯗꯤ 8:30 ꯇꯥꯁꯜꯂꯛꯑꯦ꯫ ꯉꯔꯥꯡꯒꯤ ꯑꯗꯨꯃꯥꯏꯅ ꯄꯨꯡ 10:30ꯗꯒ ꯑꯗꯣ ꯑꯗꯨꯋꯥꯏꯗ ꯅꯨꯡꯁꯥꯒ ꯊꯣꯛꯂꯛꯀꯗ꯭ꯔꯥ? ꯑꯗꯨꯒ ꯍꯣꯔꯦꯟꯁꯤꯅ ꯄꯨꯡ 2ꯒꯤ ꯑꯦꯄꯣꯏꯟꯃꯦꯟ, ꯏꯆꯥꯅꯨꯄꯥꯒꯤ ꯃꯃꯤꯠꯇꯣ ꯆꯦꯛ ꯇꯧꯕꯤꯒꯦꯅ ꯋꯥꯡꯈꯩ ꯑꯥꯏ ꯍꯣꯁꯄꯤꯇꯥꯜꯗ ꯑꯦꯄꯣꯏꯟꯃꯦꯟ ꯂꯧꯈ꯭ꯔꯦ꯫ ꯃꯣꯏꯒꯤ ꯂꯩꯔꯛꯁꯤꯗꯤ ꯅꯣꯡ ꯆꯨꯔꯦ ꯐꯖꯅꯤꯍꯦ꯫ ꯍꯟꯗꯛ ꯚꯣꯠ ꯃꯌꯥꯒꯤ ꯀꯣꯏꯂꯥꯁ ꯊꯥꯕ ꯌꯥꯎꯗꯕ ꯖꯥꯠꯂꯥ ꯁꯤꯁꯦ? ꯃꯣꯏꯗꯤ ꯄꯥꯠꯁꯣꯏ ꯑꯣꯏꯔꯝꯒꯅꯤ ꯃꯣꯏꯁꯦ꯫ ꯇꯣ ꯌꯥꯗ꯭ꯔꯦꯕ ꯁꯦ꯫ ꯄꯥꯠꯁꯣꯏ ꯀꯦꯟꯗ꯭ꯔꯒꯤ ꯚꯣꯠ ꯂꯦꯞꯀꯗꯕ ꯀꯦꯟꯗꯤꯗꯦꯠ ꯃꯌꯥꯝ ꯑꯃ ꯁꯤꯒꯤ ꯂꯩꯔꯛꯁꯤ ꯎꯕꯤꯌꯨ, ꯌꯦꯡꯕꯤꯌꯨ꯫ ꯑꯊꯨꯕꯗ ꯀꯣꯏꯂꯥꯁ ꯊꯥꯕꯤꯌꯨ ꯂꯥꯎ꯫ ꯑꯩꯒꯤ ꯕ꯭ꯂꯣꯛꯇ ꯑꯩꯅ ꯑꯄꯤꯜ ꯇꯧꯖꯔꯤ꯫ ꯋꯥꯔꯤꯗꯣ ꯆꯠꯁꯦ, ꯍꯥ? ꯊꯣꯡ ꯍꯥꯡꯕ꯭ꯔꯣ? ꯂꯣꯏꯕꯨ ꯂꯣꯏꯈ꯭ꯔꯕ ꯖꯥꯠꯂꯥ? ꯌꯥꯝ ꯅꯥꯟꯅ ꯂꯥꯛꯏꯗ꯫ ꯅꯥꯟꯅ ꯂꯥꯛꯄꯕꯨ ꯀꯩꯅꯣ? ꯐꯅꯦꯛꯅꯦ ꯁꯤꯁꯦ꯫ ꯅꯥꯟꯅ ꯂꯥꯛꯄ꯫ Come on, let's go. ꯑꯁ, ꯀꯅꯥ ꯊꯥꯏꯅꯣ? ꯑꯊꯣꯛꯄꯝ ꯐꯦꯃꯤꯂꯤ ꯀꯥꯟꯅ꯫ ꯑꯉꯥꯡ ꯀꯅꯥ? ꯑꯉꯥꯡꯅ ꯑꯣꯏꯔꯝꯒꯅꯤ꯫ ꯀꯅꯥꯅꯣ? ꯁꯣꯝꯗ ꯑꯣꯏꯅ ꯊꯥꯒꯗꯕꯅꯤ꯫ ꯀꯧꯔꯝꯗ꯭ꯔꯦ, ꯃꯥꯃꯒ ꯑꯝꯇ꯫ ꯔꯥꯒ ꯑꯃꯗ ꯑꯩꯈꯣꯏ꯫ ꯅꯣꯏꯒꯤꯗꯤ ꯅꯣꯏꯒꯤ ꯚꯣꯠ ꯂꯦꯞꯀꯗꯕ ꯃꯤ ꯃꯌꯥꯝꯗ ꯁꯤ ꯀꯣꯏꯂꯥꯁ ꯊꯥꯎꯅ ꯍꯥꯏꯗ꯭ꯔꯣ ꯏꯟꯗꯣ? ꯍꯥꯏꯕꯅꯤ, ꯇꯧꯗꯕꯅꯤꯅ ꯈꯔ ꯇꯧꯔꯛꯇꯣꯏꯅꯦ꯫ ꯚꯣꯠ ꯊꯥꯗꯔꯨꯔꯅꯨ ꯑꯗꯨꯗꯤ ꯃꯣꯏꯗ꯫ ꯄꯥꯁꯣꯏ ꯅꯠꯇ꯭ꯔꯣ ꯍꯥꯏꯕ? ꯅꯧꯔꯤꯌꯥꯗ ꯂꯥꯛꯑꯒ ꯑꯣꯏꯅ ꯊꯥꯗꯔꯣ꯫ ꯌꯥꯔꯣꯏ ꯅꯣꯏꯒꯤ꯫ ꯀꯔꯤꯅꯣꯃ ꯁꯤꯜꯂꯅꯤ ꯍꯥꯏꯕ ꯀꯩꯅꯣꯝ ꯍꯥꯏꯅꯦ꯫ ꯀꯔꯤ? ꯀꯔꯤ ꯀꯦꯟꯗ꯭ꯔꯅꯣꯝ ꯍꯥꯏꯅꯦ꯫ ꯀꯔꯤ ꯀꯦꯟꯗ꯭ꯔ ꯅꯠꯇꯦ꯫ ꯃꯥ, ꯁꯣꯝꯗ ꯑꯣꯏꯅ ꯊꯣꯛꯑꯗꯤ ꯐꯗꯕꯅꯦ, ꯂꯝꯕꯤ ꯑꯥꯗ ꯊꯤꯡꯕꯅꯤ꯫ ꯑꯣ, ꯑꯗꯨꯕꯨꯗꯤ ꯍꯣꯏ꯫ ꯅꯥꯀꯟꯗ ꯊꯧꯗꯣꯛ ꯌꯥꯕꯅꯤ꯫ ꯊꯧꯗꯣꯛꯐꯝ ꯂꯩꯕꯅꯤ꯫ ꯍꯥꯏꯗꯤ ꯂꯝꯕꯤ ꯑꯃ ꯀꯩꯅꯣ ꯁꯦꯝꯕꯩꯅꯦꯕ, ꯑꯗꯨꯕꯨꯗꯤ ꯊꯧꯗꯣꯛ ꯌꯥꯕꯅꯦ, ꯃꯇꯦꯛ ꯈꯤꯇꯪꯅꯦꯕ, ꯃꯇꯦꯛ ꯑꯃ ꯂꯩꯌꯦꯕ ꯑꯗꯨꯝ꯫ ꯊꯧꯒꯤ ꯃꯌꯥꯝꯁꯦ ꯉꯥꯏꯈꯣ ꯍꯥꯏꯔꯤ, ꯉꯥꯏꯈꯣ꯫ ꯇ꯭ꯔꯥꯐꯤꯛ ꯊꯥꯗ꯭ꯔꯤꯕ ꯈꯪꯕ꯭ꯔꯥ? ꯇꯧꯁꯟꯅꯔꯒ ꯍꯦꯛ ꯆꯨꯝꯅ ꯊꯧꯒꯤ ꯃꯌꯥꯝꯁꯦ ꯇꯧꯁꯟꯅꯔꯒ꯫ ꯇꯧꯁꯟꯅꯔꯒ ꯂꯣꯏꯅꯃꯛ ꯂꯤꯠꯈ꯭ꯔꯦ꯫ ꯑꯗꯨꯒ ꯑꯩꯈꯣꯏꯗꯤ ꯃꯤꯅꯅꯦ ꯍꯦꯛ ꯇꯥꯏꯅꯐꯝꯗꯨꯅ ꯐꯥꯒꯦ ꯇꯧꯔꯛꯄꯗ ꯑꯩꯈꯣꯏꯅꯗꯤ ꯈꯪꯗ ꯊꯧꯖꯤꯟꯒꯗ꯭ꯔꯥ ꯍꯥꯏꯁꯦ ꯌꯥꯝ ꯋꯥꯖꯩꯌꯦꯕ ꯑꯩꯈꯣꯏꯗꯤ꯫ ꯋꯥꯖꯩ, ꯋꯥꯖꯩ꯫ ꯑꯩꯁꯨ ꯁꯣꯏꯔꯗꯤꯀꯣ, ꯇꯥꯏꯅꯐꯝꯁꯦ ꯑꯩ ꯌꯥꯝ ꯃꯤꯉꯣꯟꯗꯅꯦ, ꯏꯀꯥꯏꯖꯩꯕ꯫ "ꯑꯦ, ꯁꯣꯏꯈ꯭ꯔꯦ" ꯑꯗꯨꯝ ꯍꯥꯏꯔꯝꯃꯦ꯫ ꯑꯗꯩ ꯑꯩꯈꯣꯏꯁꯨ ꯅꯪꯒꯗ꯭ꯔꯥ, ꯊꯕꯛ ꯈꯔ ꯊꯨꯔꯗꯤ ꯇꯥꯟꯖꯥꯁꯤ ꯅꯪꯒꯗ꯭ꯔꯥ ꯂꯧꯒꯦ ꯇꯧꯕ꯫ ꯍꯜꯍꯟꯒꯦꯁꯦ ꯑꯗꯨ ꯃꯣꯏꯅꯗꯤ ꯎꯕ꯭ꯔꯥ? ꯍꯜꯍꯜꯂꯤꯁꯦ ꯎꯕ꯭ꯔꯥ? ꯑꯗꯨꯅꯦ, ꯍꯜꯍꯟꯒꯗꯕꯅꯦ꯫ ꯍꯜꯍꯟꯒꯗꯕꯅꯦ꯫ ꯑꯗꯩ ꯃꯣꯏꯅꯗꯤꯅꯦ, ꯑꯩꯈꯣꯏꯒꯤ ꯑꯥꯗꯁꯨ ꯅꯪꯉꯔꯣꯏ ꯃꯇꯥꯒꯨꯝꯕ ꯑꯅꯤꯁꯦ꯫ ꯁꯤꯁꯦ ꯑꯦꯛꯁꯤꯗꯦꯟ ꯊꯣꯛꯇꯣꯏꯅꯦꯕ꯫ ꯆꯠꯂꯣ, ꯆꯠꯂꯣ꯫ ꯃꯤꯅ ꯆꯠꯀꯅꯣꯅ ꯍꯥꯏ ꯀꯥꯟꯗ ꯊꯤꯡꯉꯗꯤ, ꯈꯪꯕ꯭ꯔꯥ? ꯀꯩꯅꯣ ꯁꯤꯗ ꯑꯃꯨꯛ ꯂꯩꯔꯝꯃꯤꯁꯤꯅ? ꯁꯤ ꯌꯨꯝꯗ ꯌꯧꯔꯛꯑꯦ꯫ ꯑꯩꯗꯤ ꯇꯨꯝꯅꯤꯡꯕꯅ ꯉꯥꯎꯔꯦꯕꯀꯣ꯫ ꯑꯩꯗꯤ ꯒꯥꯔꯤ ꯃꯅꯨꯡꯗꯁꯨ ꯃꯣꯏ ꯉꯥꯏꯔꯤꯉꯩꯗꯁꯨ ꯉꯥꯏꯍꯥꯛ ꯎꯏꯔꯛꯑꯕꯅꯦ꯫ ꯀꯅꯥꯒꯤ ꯑꯣꯏꯖꯥꯠꯅꯣ ꯁꯣꯝꯗ ꯊꯝꯂꯝꯃꯤꯁꯦ? ꯁꯤꯗ ꯐ꯭ꯂꯥꯛꯁ ꯑꯃ ꯊꯝꯂꯝꯃꯤꯁꯦ ꯀꯅꯥꯒꯤꯅꯣ? ꯁꯤꯗ ꯐ꯭ꯂꯥꯛꯁ ꯑꯃ ꯊꯝꯂꯝꯃꯤꯁꯦ꯫ ꯆꯦꯜꯂꯤ ꯖꯥꯠꯂꯕ ꯑꯩꯈꯣꯏꯗꯤꯅ ꯑꯃꯨꯛ? ꯑꯩꯈꯣꯏꯗꯤꯅ ꯑꯃꯨꯛ ꯆꯦꯜꯂꯤꯕ ꯖꯥꯠꯂꯕ? ꯑꯝꯇꯕꯨ ꯍꯪꯉꯨꯒꯦꯅꯦ꯫ ꯑꯩꯒꯤ ꯇꯦꯕꯜꯗ ꯐ꯭ꯂꯥꯛꯁ ꯑꯃ ꯊꯝꯃꯤꯁꯦ ꯀꯅꯥ ꯊꯝꯃꯝꯃꯤꯅꯣ? ꯑꯣ, ꯁꯁꯤꯕꯂꯥ ꯃꯃꯥꯟꯅꯕꯤꯅꯦ꯫ ꯑꯧ꯫ ꯀꯩꯒ? ꯑꯣ, ꯃꯥꯏ ꯃꯃꯥꯟꯅꯕꯤꯗꯨꯅꯦ꯫ ꯄ꯭ꯔꯣꯑꯦꯛꯇꯤꯞꯇ ꯇꯧꯃꯤꯟꯅꯕ, ꯄ꯭ꯔꯣꯑꯦꯛꯇꯤꯞꯇ ꯇꯝꯃꯤꯟꯅꯕ ꯃꯃꯥꯟꯅꯕꯤꯗꯨꯅꯦꯕ꯫ ꯊꯥꯏꯅ ꯄ꯭ꯔꯣꯑꯦꯛꯇꯤꯞꯇ ꯇꯝꯃꯤꯟ ꯑꯃ ꯁꯤꯗꯩ ꯂꯥꯛꯄꯗꯣ꯫ ꯃꯥꯗꯤ ꯊꯕꯛ ꯇꯧꯈ꯭ꯔꯕꯣ? ꯃꯥ ꯍꯧꯖꯤꯛ ꯀꯩꯅꯣꯗ, KVKꯗ ꯅꯠꯇꯦ, ꯂꯝꯐꯦꯜꯗ ꯃꯤ ꯍꯤꯗꯥꯛ ꯂꯧ ꯂꯥꯛꯑꯦꯌꯦ꯫ ꯑꯣꯖꯥ ꯑꯣꯏꯔꯤꯕꯅꯦ꯫ ꯂꯝꯐꯦꯜꯒꯤ ꯁꯦꯟꯇ꯭ꯔꯦꯜ ꯀꯩꯅꯣꯗ, ꯁꯦꯟꯇ꯭ꯔꯦꯜ ꯁ꯭ꯀꯨꯜꯗꯣ꯫ ꯑꯗꯨꯅꯤ ꯀꯅꯥꯅ ꯊꯅꯝꯃꯤꯅꯣ? ꯃꯥꯅ ꯀꯩꯗꯧꯕꯒꯤ ꯄꯤꯔꯝꯃꯤꯖꯥꯠꯅꯣ? ꯃꯥꯅ ꯂꯩꯔꯒ ꯄꯤꯔꯤꯖꯥꯠꯂ ꯈꯪꯗꯦꯅꯦ꯫ ꯍꯥ? ꯑꯣ꯫ ꯇꯥꯕ꯭ꯔꯥ? ꯆꯟꯆꯟ ꯂꯥꯛꯑꯝꯃꯦ ꯍꯥꯏꯁꯤꯗꯤ꯫ ꯁꯤꯗ ꯆꯟꯆꯟꯅ ꯄꯤꯔꯝꯃꯤꯅꯤ ꯑꯩꯈꯣꯏꯗꯤꯗ꯫ ꯍꯪꯒꯥꯝ ꯀꯩꯀꯥ ꯁꯤ ꯄꯤꯌꯣ ꯍꯥꯏꯌꯦꯅ꯫ ꯑꯝꯇ ꯐꯣꯟ ꯇꯧꯅꯦ꯫ ꯑꯩ ꯅꯨꯄꯤꯅꯦ ꯐꯣꯟ ꯇꯧꯔꯛꯏꯁꯦ꯫ ꯑꯝꯇ ꯑꯣꯛꯈꯤꯒꯦ꯫ ꯑꯗꯨꯅ ꯍꯧꯖꯤꯛ ꯄꯨꯡ 1:30 ꯇꯥꯁꯜꯂꯦꯕꯀꯣ꯫ ꯏꯆꯥꯅꯨꯄꯥꯒꯤ ꯑꯥꯏ ꯆꯦꯛꯑꯞ ꯆꯠꯂꯨꯈꯤꯒꯦ꯫ ꯑꯗ ꯁꯤꯗ ꯑꯩ ꯅꯨꯄꯤ ꯑꯃꯨꯛ ꯀ꯭ꯋꯥꯀꯩꯊꯦꯜꯗꯒꯤ ꯂꯧꯈꯠꯈꯤꯗꯧꯕꯀꯣ꯫ ꯑꯗꯨꯅꯦꯕ ꯃꯥ ꯍꯧꯖꯤꯛ ꯐꯣꯟ ꯇꯧꯔꯛꯏꯗꯣ꯫ ꯃꯥꯗꯤ ꯉꯁꯥꯏ ꯀ꯭ꯋꯥꯀꯩꯊꯦꯜꯗ ꯆꯠꯀꯦꯅ ꯆꯥꯛ ꯇꯣꯛꯑꯒ ꯑꯩꯅ ꯊꯥꯗꯕꯤꯔꯨꯔꯕꯅꯦꯕ꯫ ꯃꯣꯏ ꯄꯨꯡ 2, 2:15 ꯅꯪꯅꯕ ꯂꯥꯛꯑꯣꯅ ꯍꯥꯏꯔꯛꯄꯅꯦ꯫ ꯏꯆꯥꯅꯨꯄꯥꯒꯤ ꯃꯤꯠꯁꯦ ꯑꯗꯨꯒ ꯐꯕꯤꯔꯝꯃꯒꯗꯤ, ꯈꯔ ꯃꯈꯩ ꯍꯟꯊꯔꯝꯃꯒꯗꯤ ꯌꯥꯝ ꯋꯦꯜ ꯑꯦꯟ ꯒꯨꯗ, ꯌꯥꯝꯅ ꯐꯔꯅꯤꯀꯣ꯫ ꯂꯧꯔꯦ ꯕꯥ꯫ ꯕꯥꯏ ꯕꯥꯏ꯫ ꯕꯥꯏ ꯕꯥꯏ꯫ ꯁꯦ꯫ ꯕꯥꯏ ꯇꯧꯔꯣ꯫ ꯕꯥꯏ ꯕꯥꯏ꯫ ꯕꯥꯏ꯫ ꯅꯨꯃꯤꯠ ꯊꯥ ꯑꯣꯟꯅꯩꯀꯣ꯫ ꯅꯨꯃꯤꯠ ꯊꯥ ꯑꯣꯟꯅꯩꯀꯣ꯫ ꯂꯥꯛꯏꯗꯣ ꯅꯪ꯫ ꯅꯪꯒꯤ ꯐꯣꯟ ꯅꯨꯡ ꯄꯥꯏꯔꯕꯣ? ꯄꯥꯏꯔꯕ? ꯑꯗꯨꯅ ꯍꯧꯖꯤꯛ ꯄꯨꯡ 1:35 ꯆꯠꯂꯦ꯫ ꯑꯗꯨꯅ ꯈꯔ ꯉꯟꯅ ꯆꯠꯊꯣꯛꯑꯒ, ꯍꯥꯏꯗꯤ ꯑꯥꯗ ꯂꯩꯔꯨꯕ ꯐꯔꯦ꯫ ꯅꯨꯄꯤ ꯂꯥꯟꯒꯤ ꯀꯩꯅꯣ ꯇꯧꯔꯝꯒꯗ꯭ꯔꯥ ꯈꯪꯗꯦꯅꯦ꯫ ꯂꯝꯕꯤ ꯍꯧꯖꯤꯛ ꯂꯣꯏꯔꯝꯃꯅꯤꯗ, ꯍꯥ? ꯅꯨꯄꯤ ꯂꯥꯟ꯫ ꯉꯁꯤ ꯅꯨꯄꯤ ꯂꯥꯟꯅꯤꯅ? ꯂꯣꯏꯔꯝꯈꯤꯔꯣꯏ꯫ ꯂꯣꯏꯔꯝꯈꯤꯔꯣꯏꯌꯦ? ꯑꯗꯨꯗꯤ ꯀꯩꯁꯥꯝꯊꯣꯡꯂꯣꯝꯗ ꯑꯣꯏꯅ ꯆꯠꯈ꯭ꯔꯁꯦ꯫ ꯀꯩꯁꯥꯝꯊꯣꯡ ꯆꯠꯂꯒ ꯀꯩꯗꯧꯕ, ꯂꯝꯂꯥꯎ ꯀꯩꯅꯣꯒꯤ ꯊꯣꯡꯗꯣ ꯊꯧꯒꯠꯂꯒ ꯑꯦꯗꯚꯥꯟꯁꯇ꯫ ꯑꯧ꯫ ꯆꯞ ꯆꯥꯔꯦ, ꯃꯗꯨꯅ ꯆꯞ ꯆꯥꯔꯦ꯫ ꯑꯦꯗꯚꯥꯟꯁ ꯔꯣꯝꯗ ꯊꯣꯛꯂꯛꯑꯒ ꯐꯥꯎꯗꯣꯛꯈ꯭ꯔꯒ ꯄꯣꯞ ꯇꯥꯔꯦ꯫ ꯑꯟꯗ꯭ꯔꯣ ꯄꯥꯔꯀꯤꯡ꯫ ꯌꯦꯁ꯫ ꯏꯆꯥ ꯀꯩ ꯊꯥꯏꯌꯦꯕ ꯅꯪ ꯅꯍꯥꯟꯋꯥꯏꯗꯣ? We support TVD. ꯑꯗꯨꯅ ꯑꯩꯈꯣꯏ ꯂꯣꯂꯥꯎꯕꯨꯡꯂꯣꯝꯗ ꯆꯠꯇ꯭ꯔꯦ꯫ ꯁꯣꯝꯒꯤ ꯑꯗꯨꯝ ꯃꯦꯟ ꯔꯣꯗꯇ ꯂꯥꯛꯑꯦ꯫ ꯑꯗꯨꯗ ꯁꯥꯏꯠ ꯑꯃ ꯊꯥꯗꯦꯕꯀꯣ, ꯁꯥꯏꯠ ꯑꯃ ꯊꯤꯡꯉꯦ꯫ ꯑꯗꯣ ꯁꯥꯏꯠ ꯑꯃꯗ ꯄꯨꯂꯞ ꯆꯠꯍꯜꯂꯦꯕ, ꯋꯥꯟ ꯋꯦꯁꯨ, ꯍꯥꯏꯗꯤ ꯇꯨ ꯋꯦ ꯑꯣꯏꯅꯀꯣ꯫ ꯁꯣꯝꯒꯤ ꯅꯨꯄꯤ ꯂꯥꯟꯒꯤ ꯀꯝꯄ꯭ꯂꯦꯛꯁ ꯂꯩꯕ ꯁꯥꯏꯠꯇꯨꯗꯤ ꯂꯝꯕꯤ ꯊꯤꯡꯉꯦꯕ, ꯑꯗꯨꯒ ꯑꯁꯣꯝꯒꯤ ꯁꯥꯏꯠꯇ ꯂꯣꯏꯅꯃꯛ ꯆꯠꯍꯟꯕ ꯍꯥꯏꯇꯥꯔꯦ꯫ ꯋꯥꯡꯈꯩ ꯑꯥꯏ ꯍꯣꯁꯄꯤꯇꯥꯜ꯫ ꯁꯤꯗ ꯅꯍꯥꯟꯃꯨꯛ ꯅꯪ ꯆꯪꯗ꯭ꯔꯤꯕꯣ? ꯑꯣ, ꯆꯪꯗ꯭ꯔꯤ꯫ ꯅꯪ ꯁꯤ, ꯅꯪꯒꯤ ꯃꯥꯛꯁꯅꯤꯗꯣ ꯄꯥꯏꯔꯣ꯫ ꯂꯥꯞꯇꯦꯗ, ꯏꯕꯨꯡꯉꯣ, ꯁꯤꯗꯅꯤ꯫ ꯑꯃꯗꯤ ꯀꯣꯟꯅ ꯎꯞꯄꯁꯨ ꯌꯥꯏꯌꯦ, ꯂꯥꯛꯑꯣ꯫ ꯑꯃꯗꯤ ꯀꯣꯟꯅ ꯎꯞꯄꯁꯨ ꯌꯥꯏꯌꯦ꯫ ꯍꯣꯏ, ꯃꯣꯏꯗꯤ ꯃꯥꯛꯁ ꯑꯅꯤꯗ ꯎꯞꯍꯜꯂꯤꯗꯅ꯫ ꯑꯗꯣ ꯃꯥꯛꯁ ꯑꯃ ꯌꯨꯝꯗꯒꯤ ꯑꯃꯨꯛ ꯑꯅꯤꯃꯨꯛ ꯎꯞꯄꯒ ꯂꯥꯛꯍꯜꯂꯕ꯫ ꯊꯝꯃꯣ, ꯊꯝꯃꯣ, ꯊꯝꯃꯣ꯫ ꯁꯤ ꯂꯩꯔꯦ꯫ ꯑꯣ, ꯅꯪ ꯁꯤ ꯆꯪꯗ꯭ꯔꯤꯕꯣ? ꯑꯣ, ꯆꯪꯗ꯭ꯔꯤ꯫ ꯃꯃꯥꯒ ꯍꯥꯟꯅ ꯆꯪꯉꯨ꯫ ꯂꯣꯏꯔꯦ, ꯄꯨꯡ 3:30 ꯍꯦꯜꯂꯦꯕꯀꯣ꯫ ꯑꯩ ꯌꯨꯝꯗ ꯌꯧꯔꯀꯥꯟꯗ ꯑꯣꯏꯅ ꯍꯥꯏꯔꯛꯑꯒꯦ꯫ ꯏꯆꯥꯅꯨꯄꯥ ꯈꯔ ꯁꯣꯛꯆꯜꯂꯝꯃꯦ ꯑꯣꯏꯁꯦ꯫ ꯌꯨꯝꯗ ꯌꯧꯔꯛꯑꯦ ꯀꯣ꯫ ꯏꯆꯥꯅꯨꯄꯥꯒꯤ ꯃꯃꯤꯠꯇꯣ ꯔꯥꯏꯠꯇꯤ ꯑꯗꯨꯝ ꯁ꯭ꯇꯦꯕꯜ ꯑꯣꯏ ꯂꯩꯔꯝꯃꯦꯕꯀꯣ꯫ ꯑꯣꯏꯗꯣ ꯈꯔ ꯄꯋꯥꯔ ꯈꯔ ꯍꯦꯟꯒꯠꯂꯝꯃꯦ꯫ ꯑꯗꯨꯅ ꯐꯣꯟ ꯅꯨꯡ ꯑꯗꯒꯤ ꯀꯩꯀꯥ ꯈꯔ ꯄꯥꯏꯕ ꯈꯔ ꯍꯟꯊꯍꯜꯂꯅꯤ꯫ ꯑꯗꯨꯅꯤ꯫ ꯍꯣꯏ, ꯈꯔꯕꯨꯗꯤ ꯒ꯭ꯔꯣꯠ ꯂꯩꯔꯛꯄꯒꯤ ꯈꯔꯕꯨꯗꯤ ꯍꯦꯟꯒꯠꯂꯛꯀꯅꯤ ꯍꯥꯏꯕꯀꯣ, ꯑꯗꯣ ꯈꯤꯇꯪ ꯍꯦꯟꯒꯠꯂꯝꯃꯦ꯫ ꯑꯗꯨꯅ ꯐꯣꯟ ꯅꯨꯡ ꯄꯥꯏꯕ, ꯑꯥꯏꯄꯦꯗ ꯅꯨꯡ ꯄꯥꯏꯕ ꯍꯟꯊꯔꯦ, ꯅꯠꯇ꯭ꯔꯥ? ꯌꯥꯅꯔꯦꯀꯣ? ꯑꯗꯨ ꯗ꯭ꯔꯦꯁ ꯍꯣꯡꯗꯣꯛꯈꯤꯒꯦ, ꯑꯗꯨꯒ ꯏꯔꯨ ꯑꯝꯇ, ꯑꯗꯩ ꯏꯔꯣꯏ ꯁꯝ ꯑꯝꯇ ꯀꯛꯎꯈꯤꯒꯦ꯫ ꯍꯥꯎ? ꯀꯔꯤ? ꯕꯁ ꯑꯝꯇ ꯀꯛꯎꯈꯤꯒꯦ꯫ ꯁꯝ ꯀꯛꯄ ꯂꯣꯏꯔꯦ, ꯏꯔꯨꯁꯨ ꯂꯨꯊꯣꯛꯑꯦ ꯀꯣ꯫ ꯑꯗꯣ ꯉꯁꯥꯏꯗꯒꯤ ꯆꯥ ꯑꯃ ꯊꯛꯇ꯭ꯔꯤꯕ, ꯑꯗꯣ ꯆꯥ ꯑꯃ ꯊꯛꯀꯦꯅ ꯏꯕꯥꯅꯤ ꯐꯝꯊꯔꯤꯌꯦ꯫ ꯍꯧꯖꯤꯛ ꯄꯨꯡ 6 ꯇꯥꯔꯦ, ꯆꯥꯛ ꯆꯥꯕ ꯉꯥꯏꯍꯥꯛ ꯂꯩꯔꯗꯤ ꯆꯥꯛ ꯆꯥꯒꯦ ꯍꯥꯏꯔꯛꯑꯅꯤ꯫ ꯑꯗꯨꯅ ꯏꯆꯥꯅꯨꯄꯥꯒ ꯑꯩꯒ ꯍꯥꯏꯅꯔꯦ, ꯐꯣꯟ ꯅꯨꯡ, ꯃꯣꯕꯥꯏꯜ ꯐꯣꯟ ꯅꯨꯡ ꯌꯥꯝ ꯄꯥꯏꯔꯒꯨꯝꯁꯤꯅ꯫ ꯒ꯭ꯔꯣꯠ ꯂꯩꯕꯒꯤ ꯈꯔꯕꯨꯗꯤ ꯍꯦꯟꯒꯠꯂꯛꯀꯅꯤ ꯍꯥꯏꯕꯀꯣ, ꯑꯗꯨꯁꯨ ꯈꯤꯇꯪ ꯍꯦꯟꯒꯠꯂꯝꯕ ꯍꯥꯏꯇꯥꯔꯦ꯫ ꯑꯗꯨꯒꯤ ꯋꯥꯅꯤ꯫ ꯃꯥꯅꯦ, ꯌꯨꯝ ꯁ꯭ꯋꯥꯏ ꯂꯥꯛꯄ ꯇꯥꯕ꯫ ꯌꯥꯝꯅ ꯁꯦꯔꯤꯌꯁ ꯑꯣꯏ, ꯌꯥꯝꯅ ꯑꯩꯁꯨꯅꯤ ꯀꯩꯅꯣ, ꯍꯦꯟꯖꯜꯂꯦꯅ꯫ ꯊꯤ ꯍꯦꯟꯖꯜꯂꯝꯃꯤꯁꯦ ꯀꯃꯥꯏꯅ ꯇꯧꯔꯤꯅꯣꯅ ꯗꯥꯛꯇꯔꯅ ꯉꯥꯡꯉꯛꯄꯗꯨꯗꯗꯤ ꯄꯥꯈꯠꯇ꯭ꯔꯣ ꯑꯗꯨꯗꯤ? ꯍꯣꯏꯕ, ꯑꯩꯗꯤ ꯅꯪ ꯃꯇꯥꯏꯅ ꯈꯔ ꯄꯋꯥꯔ ꯈꯔ ꯍꯦꯟꯖꯜꯂꯝꯃꯦ ꯍꯥꯏꯔꯗꯤ ꯐꯩ꯫ ꯌꯥꯝ ꯊꯤꯅ ꯁꯦꯔꯤꯌꯁ ꯑꯣꯏꯔꯦ ꯍꯥꯏ꯫ ꯑꯩꯅ ꯃꯈꯥꯗ ꯂꯩꯍꯧꯕ, ꯑꯩ ꯅꯨꯄꯤꯒ ꯏꯆꯥꯅꯨꯄꯥꯒꯅ ꯗꯥꯛꯇꯔ ꯃꯅꯥꯛꯇ ꯀꯥꯈꯤꯕꯗꯨꯅ꯫ ꯑꯦꯛꯁꯄꯦꯛꯇꯦꯁꯟꯗꯨꯗꯤ ꯐꯔꯝꯒꯗ꯭ꯔꯥꯅ ꯆꯨꯝꯃꯦ꯫ ꯈꯟꯕꯅꯤꯅ꯫ ꯅꯠꯇꯦ, ꯑꯩꯅꯕꯨꯗꯤ ꯆꯥꯎꯈꯠꯂꯛꯑꯒ ꯐꯅꯦꯅ ꯍꯥꯏꯕꯅꯤꯅ꯫ ꯑꯩꯅꯁꯨ ꯑꯦꯛꯁꯄꯦꯛꯇꯦꯁꯟꯕꯨꯗꯤ ꯐꯔꯝꯅꯦꯕꯨꯗꯤ ꯈꯟꯗꯦ, ꯑꯦꯁ ꯏꯠ ꯏꯁ ꯑꯗꯨꯝ ꯂꯩꯔꯝꯃꯒ ꯌꯥꯝ ꯀꯥ ꯍꯦꯟꯅ꯫ ꯀꯩꯅꯣ, ꯚꯤꯇꯥꯃꯤꯟ ꯑꯅꯤ ꯂꯩꯔꯝꯃꯤꯁꯦ ꯀꯩꯒꯤꯅꯣ? ꯋꯥꯏ? ꯑꯃꯅ ꯍꯥꯟꯅꯒꯤꯅꯦ꯫ This one? ꯑꯃꯗꯣ ꯌꯥꯝꯗ꯭ꯔꯦꯕ, ꯍꯥꯟꯅꯒꯤꯗꯣ꯫ ꯑꯗꯨꯅ ꯑꯃ ꯑꯗꯨꯝ ꯂꯩꯁꯜꯂꯛꯑꯕꯅꯦ ꯑꯩꯅ꯫ ꯀꯩꯅꯣ ꯁꯤꯅ ꯅꯪꯅ ꯊꯥꯔꯤꯁꯤꯅ? ꯃꯥꯒꯤ ꯗꯣꯁ ꯃꯌꯥꯝꯗꯨꯅꯦ꯫ ꯀꯩꯅꯣ ꯁꯤꯕꯣ? ꯀꯥꯎꯗꯅ, 1 teaspoon, one breakfast, after breakfast, after dinner. ꯑꯗꯨꯗ ꯑꯩꯅ ꯃꯈꯥ ꯂꯩꯍꯧꯕ, ꯑꯩ ꯅꯨꯄꯤꯅ ꯃꯊꯛꯇꯤ ꯐꯣꯟ ꯇꯧꯔꯛꯄ, "ꯑꯝꯇ ꯀꯥꯈꯠꯂꯣ, ꯏꯆꯥꯅꯨꯄꯥꯗꯣ ꯁꯤꯔꯤꯌꯁ ꯌꯥꯝ ꯑꯣꯏꯔꯦ" ꯍꯥꯏꯔꯛꯄ ꯁꯨꯃꯥꯏꯅꯀꯣ꯫ ꯑꯩꯗꯤ ꯀꯣꯛꯆꯥꯎꯕꯤ ꯀꯥꯔꯨꯔꯕꯅꯦ, ꯈꯪꯕ꯭ꯔꯥ? ꯑꯗꯨꯒ ꯍꯣꯏ, ꯍꯦꯟꯗꯤ ꯈꯔꯗꯤ ꯍꯦꯟꯖꯜꯂꯦꯕꯀꯣ, ꯃꯥꯒꯤ ꯄꯋꯥꯔꯁꯦ, ꯃꯥꯒꯤ ꯂꯦꯐ ꯑꯥꯏꯁꯦ꯫ ꯔꯥꯏꯠ ꯑꯥꯏꯗꯤ ꯀꯩꯝ ꯇꯧꯔꯝꯗꯦ, ꯑꯗꯨꯝ ꯍꯥꯟꯅꯒꯤ ꯑꯗꯨꯝ ꯑꯦꯁ ꯏꯠ ꯏꯁ ꯑꯗꯨꯝ ꯂꯩ ꯂꯩꯔꯝꯃꯦꯕꯀꯣ꯫ ꯑꯗꯨꯅ ꯊꯋꯥꯏ ꯅꯨꯡꯉꯥꯏꯇꯦ ꯏꯆꯥ ꯅꯨꯃꯤꯠꯁꯦ꯫ ꯊꯋꯥꯏꯕꯨꯗꯤ ꯅꯨꯡꯉꯥꯏꯇꯦ꯫ ꯑꯗꯨꯅ ꯊꯋꯥꯏ ꯅꯨꯡꯉꯥꯏꯇꯦ꯫ ꯅꯨꯡꯉꯥꯏꯇ꯭ꯔꯒꯁꯨ ꯁꯤꯗꯒꯤ, ꯍꯥꯏꯗꯤ ꯄ꯭ꯔꯤꯀꯣꯁꯅꯔꯤ ꯃꯤꯖꯔꯁ, ꯑꯗꯒꯤ ꯑꯩꯈꯣꯏꯅ ꯆꯦꯛꯁꯤꯟꯗꯕ ꯌꯥꯗ꯭ꯔꯦꯕꯀꯣ꯫ ꯑꯗꯨꯝ ꯑꯩꯈꯣꯏꯅ ꯌꯥꯝꯅ ꯆꯦꯛꯁꯤꯟꯕ ꯑꯃ ꯃꯊꯧ ꯇꯥꯔꯦ, ꯁꯤꯗꯒꯤ ꯍꯦꯟꯖꯟꯗꯅꯕ꯫ ꯀꯥꯏ, ꯑꯦ, ꯏꯕꯨꯡꯉꯣ, ꯑꯩ ꯅꯨꯡꯁꯤꯠ ꯌꯥꯝ ꯁꯤꯠꯀꯅꯤ꯫ ꯁ꯭ꯋꯥꯏꯒꯤ ꯃꯔꯨꯝꯗ ꯇꯤꯛꯇꯗꯤ꯫ ꯄꯥꯎ, ꯃꯥꯅꯦ, ꯃꯥꯅꯦ, ꯐꯤꯗ ꯃꯅꯝꯅꯤ꯫ ꯁ꯭ꯋꯥꯏꯗ ꯑꯗꯨꯝ ꯇꯤꯛꯄ ꯌꯥꯅꯤꯌꯦ ꯃꯩ꯫ ꯁ꯭ꯋꯥꯏꯗ ꯑꯗꯨꯝ ꯇꯤꯛꯑꯁꯤ꯫ ꯑꯁ꯫ ꯂꯥꯎ, ꯂꯥꯎ, ꯁ꯭ꯋꯥꯏꯗ ꯂꯥꯎ꯫ ꯃꯩꯐꯨꯗ ꯑꯣꯏꯅ ꯇꯧꯒꯦ ꯍꯥꯏꯔꯣ? ꯃꯈꯥꯗ ꯀꯩꯅꯣ ꯊꯥꯔꯣꯏꯗ꯭ꯔꯣ? ꯒꯔꯥꯏꯒꯨꯝꯕ ꯑꯃ? ꯌꯥꯔꯦ꯫ ꯑꯂꯨ ꯂꯧꯗꯣꯔꯤ꯫ ꯑꯩꯈꯣꯏ ꯁꯪꯒꯥꯇꯤꯗꯨꯅ ꯀꯔꯝ ꯀꯥꯟꯗꯅꯣ? ꯅꯦꯛꯁꯇ, ꯅꯦꯛꯁꯇ꯫ Next month. ꯑꯗꯨꯅ ꯑꯩꯈꯣꯏꯒꯤꯗꯤ ꯉꯁꯤ ꯅꯤꯡꯊꯝꯊꯥꯒꯤ ꯑꯍꯥꯟꯕ ꯃꯩ ꯇꯤꯛꯄ꯫ Family time. Family ꯁꯤꯗꯤ, ꯍꯥ? ꯑꯍꯥꯟꯕꯅꯦꯕ꯫ ꯂꯩꯒꯤ ꯏꯄꯥ ꯏꯄꯨ ꯃꯩꯅ ꯍꯦꯜꯂꯒ ꯅꯣꯏ ꯀꯟꯚꯦꯛꯇꯔ ꯑꯃ ꯀꯩꯅꯣ ꯇꯧꯔꯤꯗꯤ꯫ ꯍꯣꯏꯅꯦ, ꯍꯣꯏꯅꯦ꯫ ꯃꯩꯈꯨ ꯀꯥꯗꯦ ꯑꯗꯨ ꯐꯥꯎꯕ꯫ ꯁꯤꯁꯦ ꯂꯩꯒꯤ ꯀꯩꯅꯣ ꯃꯌꯥꯝꯗꯨꯅꯦꯕ, ꯃꯁꯥ꯫ ꯃꯁꯥ ꯃꯔꯦꯡ꯫ ꯀꯇꯤꯡ꯫ ꯀꯇꯤꯡ꯫ ꯀꯪꯕꯤ ꯃꯌꯥꯝꯗꯣ꯫ ꯀꯇꯤꯡ ꯁꯤꯈꯤꯕ ꯑꯀꯪꯕ ꯃꯌꯥꯝꯗꯨꯅꯤ ꯁꯤ ꯊꯥꯗꯣꯛꯏꯁꯦ꯫ ꯊꯥꯗꯣꯛꯇꯗꯤ ꯌꯥꯗ꯭ꯔꯕ ꯁꯤꯁꯦ꯫ ꯐꯅꯌꯥꯝ, ꯐꯅꯌꯥꯝ ꯂꯩꯔꯤꯗ꯫ ꯄꯨꯅꯤ, ꯐꯤꯗ ꯁꯤ ꯃꯩ ꯆꯥꯈ꯭ꯔꯗꯤ꯫ ꯀꯌꯥꯝ ꯀꯨꯏꯅꯕꯨ ꯇꯦꯛꯇꯣꯏꯅꯣ? ꯃꯥ ꯒ꯭ꯔꯨꯡ ꯇꯦꯛꯄꯗꯨꯅ ꯅꯨꯡꯉꯥꯏꯌꯦꯕ꯫ ꯑꯁ, ꯏꯪꯗꯝꯅꯤ, ꯏꯪꯗꯝꯅꯤꯁꯦ꯫ ꯃꯁꯨ ꯅꯨꯄꯥꯗꯣ ꯄꯨꯔꯥ ꯕꯐꯦꯂꯣ ꯑꯣꯜꯂꯝꯅꯤ꯫ ꯕꯤꯌꯔ ꯍꯥꯏꯔꯒ ꯕꯤꯌꯔ꯫ ꯑꯃꯨꯛ ꯅꯨꯡꯉꯥꯏ ꯂꯩꯇꯦꯗꯅ꯫ ꯑꯁ, ꯑꯁ, ꯑꯁ꯫ ꯁꯣꯏꯗꯅ ꯃꯩ ꯆꯥꯈ꯭ꯔꯗꯤ꯫ ꯉꯥꯎꯔꯤꯅꯦ ꯅꯕꯣ꯫ ꯈꯨꯠ ꯅꯠꯇꯦ꯫ ꯅꯣꯏ ꯅꯕꯣꯛꯁꯦ ꯉꯁꯥꯏ ꯌꯥꯝ ꯊꯋꯥꯏ ꯌꯥꯎꯅ ꯃꯩ ꯀꯩꯅꯣ ꯇꯧꯍꯧꯕꯅꯦ, ꯑꯗꯨꯒ ꯀꯩꯅꯣꯗꯨꯅ ꯍꯋꯥꯏ꯫ ꯂꯩꯔꯝꯃꯣ꯫ ꯑꯁ, ꯑꯩ ꯃꯥ ꯆꯥꯛ ꯆꯥꯍꯧꯔꯤ ꯏꯕꯨꯡꯉꯣ, ꯑꯉꯥꯡ ꯆꯥꯛ ꯆꯥꯍꯧꯔꯤ꯫ ꯌꯥꯔꯣꯏ꯫ ꯑꯗꯨꯅ ꯃꯌꯥꯝ, ꯉꯁꯤꯒꯤ ꯕ꯭ꯂꯣꯒꯁꯤꯗꯤ ꯑꯩ ꯃꯇꯥꯡꯁꯤꯗ ꯂꯣꯏꯁꯤꯟꯖꯔꯒꯦ꯫ ꯑꯩ ꯕ꯭ꯂꯣꯒꯁꯨ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚꯤꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯨ꯫ So please be safe and be healthy. Bye bye. Good night. ꯆꯨ꯫